ꯐ꯭ꯔꯦꯟꯁ, ꯉꯁꯤ ꯍꯟꯅ ꯑꯃꯨꯛ ꯀ꯭ꯔꯤꯞꯇꯣ ꯀꯔꯦꯟꯁꯤꯒꯤ ꯑꯔꯅꯤꯡꯒꯤ ꯚꯤꯗꯤꯑꯣ ꯑꯃꯒ ꯂꯣꯏꯅꯅ ꯈ꯭ꯋꯥꯏ ꯃꯌꯥꯝꯕꯨ ꯃꯅꯤꯄꯨꯔꯤ ꯒ꯭ꯌꯥꯟꯅ welcome ꯇꯧꯖꯔꯤ꯫ ꯐ꯭ꯔꯦꯟꯁ, ꯉꯁꯤꯒꯤ ꯚꯤꯗꯤꯑꯣꯁꯤ ꯏꯆꯤꯟ ꯏꯅꯥꯎ ꯈ꯭ꯋꯥꯏ ꯃꯌꯥꯝꯒꯤ ꯑꯣꯏꯅ ꯈ꯭ꯋꯥꯏꯗꯒꯤ ꯏꯟꯇꯔꯦꯁꯇꯤꯡ ꯑꯣꯏꯒꯗꯕ ꯚꯤꯗꯤꯑꯣꯅꯤ꯫ ꯕꯤꯠꯀꯣꯏꯟ ꯈꯪꯗꯦ, ꯏꯊꯦꯔꯤꯌꯝ ꯈꯪꯗꯦ, ꯀ꯭ꯔꯤꯞꯇꯣ ꯀꯔꯦꯟꯁꯤꯗ ꯏꯟꯚꯦꯁꯠꯃꯦꯟꯠ ꯇꯧꯕꯒꯤꯗꯃꯛꯇ ꯄꯩꯁꯥ ꯌꯥꯝꯅ ꯃꯊꯧ ꯇꯥꯏ꯫ ꯑꯗꯨꯒ ꯑꯩꯈꯣꯏ ꯀ꯭ꯔꯤꯞꯇꯣ ꯃꯥꯏꯅꯤꯡꯒꯤꯗꯃꯛꯇꯗꯤ GPUꯒꯤ ꯁꯦꯇꯑꯞ ꯑꯃ ꯁꯦꯝꯕꯗꯁꯨ ꯄꯩꯁꯥ ꯌꯥꯝꯅ ꯆꯪꯉꯤ꯫ ꯑꯗꯨꯒ ꯀ꯭ꯂꯥꯎꯗ ꯃꯥꯏꯅꯤꯡꯗ ꯏꯟꯚꯦꯁꯠꯃꯦꯟꯠ ꯇꯧꯕꯒꯤꯁꯨ ꯄꯩꯁꯥ ꯌꯥꯝꯅ ꯆꯪꯉꯤ꯫ ꯑꯗꯨꯃꯛꯄꯨ ꯐ꯭ꯔꯦꯟꯁ, ꯃꯅꯤꯄꯨꯔꯤ ꯒ꯭ꯌꯥꯟ ꯅꯈꯣꯏ ꯃꯌꯥꯝꯒꯤꯗꯃꯛꯇ ꯐ꯭ꯔꯤꯗ ꯀ꯭ꯔꯤꯞꯇꯣ ꯑꯔꯟ ꯇꯧꯕꯒꯤ ꯖꯦꯅꯨꯏꯟ ꯁꯥꯏꯠ ꯀꯌꯥ ꯑꯃꯒꯤ ꯃꯔꯝꯗ ꯇꯥꯛꯀꯅꯤ꯫ ꯑꯗꯨꯒ ꯐ꯭ꯔꯦꯟꯁ, ꯉꯁꯤ ꯑꯩꯅ ꯅꯈꯣꯏ ꯃꯌꯥꯝꯒꯤꯗꯃꯛꯇ ꯄꯨꯔꯛꯂꯤꯕ ꯚꯤꯗꯤꯑꯣ ꯑꯁꯤ ꯐ꯭ꯔꯤꯗ ꯀ꯭ꯔꯤꯞꯇꯣ ꯀꯔꯦꯟꯁꯤ ꯃꯥꯏꯅꯤꯡ ꯇꯧꯕꯒꯤ ꯚꯤꯗꯤꯑꯣꯅꯤ꯫ ꯐ꯭ꯔꯦꯟꯁ, ꯑꯩꯈꯣꯏ ꯀꯣꯏꯟ ꯑꯁꯤ ꯃꯥꯏꯅꯤꯡ ꯇꯧꯕꯒꯤꯗꯃꯛꯇ ꯑꯩꯈꯣꯏ ꯑꯆꯧꯕ ꯁꯦꯇꯑꯞ ꯑꯃ ꯇꯧꯕꯒꯤ ꯀꯔꯤꯝꯇ ꯃꯊꯧ ꯇꯥꯔꯣꯏ꯫ ꯑꯗꯨꯒ ꯑꯩꯈꯣꯏ ꯏꯁꯥꯒꯤ ꯃꯣꯕꯥꯏꯜ ꯐꯣꯟꯅ ꯃꯥꯏꯅꯤꯡ ꯇꯧꯖꯗꯣꯏꯅꯤ꯫ ꯏꯆꯤꯟ ꯏꯅꯥꯎꯁꯤꯡꯅ ꯐ꯭ꯔꯤꯗ ꯀ꯭ꯔꯤꯞꯇꯣ ꯀꯔꯦꯟꯁꯤ ꯑꯔꯟ ꯇꯧꯗꯨꯅ ꯄꯩꯁꯥ ꯇꯥꯟꯕꯒꯤ ꯂꯝꯕꯤ ꯁꯦꯝꯒꯦ ꯍꯥꯏ ꯇꯥꯔꯒꯗꯤ ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯅꯨ꯫ ꯃꯔꯝꯗꯤ ꯀ꯭ꯔꯤꯞꯇꯣ ꯀꯔꯦꯟꯁꯤꯗꯒꯤ ꯐ꯭ꯔꯤꯗ ꯑꯔꯅꯤꯡ ꯇꯧꯕꯒꯤ ꯚꯤꯗꯤꯑꯣ ꯑꯩꯒꯤ ꯆꯦꯅꯦꯜ ꯑꯁꯤꯗ ꯔꯤꯒꯨꯂꯔ ꯐꯪꯒꯅꯤ꯫ ꯑꯩꯒꯤ ꯑꯅꯧꯕ ꯚꯤꯗꯤꯑꯣ ꯃꯇꯝ ꯆꯥꯅ ꯐꯪꯒꯦ ꯍꯥꯏ ꯇꯥꯔꯒꯗꯤ, ꯑꯗꯨꯒ ꯀ꯭ꯔꯤꯞꯇꯣ ꯀꯔꯦꯟꯁꯤ ꯐ꯭ꯔꯤꯗ ꯑꯔꯟ ꯇꯧꯒꯦ ꯍꯥꯏ ꯇꯥꯔꯒꯗꯤ, ꯏꯆꯤꯟ ꯏꯅꯥꯎ ꯈ꯭ꯋꯥꯏ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯁꯄꯣꯔꯠ ꯇꯧꯔꯛꯎ꯫ ꯑꯗꯨꯒ ꯃꯔꯨꯞ ꯃꯄꯥꯡꯁꯤꯡꯗ ꯁꯦꯌꯔ ꯇꯧꯕ ꯀꯥꯎꯅꯨ꯫ ꯐ꯭ꯔꯦꯟꯁ, ꯑꯩ ꯉꯁꯤ ꯅꯈꯣꯏ ꯃꯌꯥꯝꯗ ꯀ꯭ꯔꯤꯞꯇꯣ ꯃꯥꯏꯅꯤꯡꯒꯤ ꯑꯦꯄ꯭ꯂꯤꯀꯦꯁꯟ ꯑꯃꯒꯤ ꯃꯔꯝꯗ ꯏꯟꯇ꯭ꯔꯣꯗ꯭ꯌꯨꯁ ꯇꯧꯅꯤ, PI Network mobile mining application꯫ Application ꯑꯁꯤ ꯁ꯭ꯇꯦꯟꯐꯣꯔꯗ ꯌꯨꯅꯤꯚꯔꯁꯤꯇꯤꯒꯤ ꯁ꯭ꯇꯨꯗꯦꯟꯠ ꯑꯍꯨꯝꯅ ꯄꯨꯜꯂꯒ ꯗꯦꯕꯂꯞ ꯇꯧꯕꯅꯤ꯫ ꯑꯗꯨꯒ PI network ꯑꯇꯩ ꯀꯔꯦꯟꯁꯤꯗꯒꯤ ꯌꯥꯝꯅ ꯈꯦꯠꯅꯩ꯫ ꯅꯈꯣꯏꯅ ꯑꯦꯄ꯭ꯂꯤꯀꯦꯁꯟ ꯑꯁꯤꯗ ꯃꯥꯏꯅꯤꯡ ꯇꯧꯕꯒ ꯄꯨꯡꯁꯤꯡꯒꯤ ꯃꯇꯨꯡ ꯏꯟꯅ ꯀꯣꯏꯟ ꯔꯤꯁꯤꯚ ꯑꯣꯏꯅꯤ꯫ ꯑꯗꯨꯒ ꯑꯩꯈꯣꯏ ꯃꯣꯕꯥꯏꯜ ꯐꯣꯟꯗ ꯀꯣꯏꯟ ꯑꯁꯤ ꯃꯥꯏꯟ ꯇꯧꯕꯒꯤꯗꯃꯛꯇ ꯃꯣꯕꯥꯏꯜꯒꯤ CPUꯗ ꯂꯣꯗ ꯑꯃꯠꯇ ꯄꯤꯗꯦ꯫ ꯑꯗꯨꯒ ꯃꯣꯕꯥꯏꯜꯒꯤ ꯕꯦꯇ꯭ꯔꯤꯁꯨ ꯌꯥꯝꯅ ꯌꯨꯁ ꯇꯧꯗꯦ꯫ ꯃꯥꯏꯅꯤꯡ ꯁ꯭ꯇꯥꯔꯠ ꯇꯧꯔꯕꯩ ꯃꯇꯨꯡꯗ ꯑꯦꯄ꯭ꯂꯤꯀꯦꯁꯟ ꯑꯁꯤ ꯍꯥꯡꯗꯨꯅ ꯊꯝꯒꯗꯕ ꯅꯠꯇꯦ꯫ ꯑꯩꯈꯣꯏ ꯄꯨꯡ 24ꯒꯤ ꯃꯅꯨꯡꯗ ꯑꯦꯄ꯭ꯂꯤꯀꯦꯁꯟ ꯑꯁꯤ ꯍꯥꯡꯗꯨꯅ ꯃꯥꯏꯅꯤꯡ ꯁ꯭ꯇꯥꯔꯠ ꯇꯧꯔꯒ ꯂꯣꯏꯔꯦ꯫ ꯑꯣꯇꯣꯃꯦꯇꯤꯛ ꯃꯣꯕꯥꯏꯜꯒꯤ ꯕꯦꯛꯒ꯭ꯔꯥꯎꯟꯗ ꯃꯥꯏꯅꯤꯡ ꯇꯧꯏ꯫ ꯐ꯭ꯔꯦꯟꯁ, ꯉꯁꯤꯒꯤ ꯇꯥꯔꯤꯛꯇ ꯅꯦꯠꯋꯥꯔꯛ ꯑꯁꯤꯒꯤ ꯌꯨꯖꯔꯁ 5 ꯃꯤꯂꯤꯌꯟ ꯌꯧꯈ꯭ꯔꯕꯅꯤ꯫ ꯑꯗꯨꯒ ꯋꯥꯔꯜꯗꯒꯤ ꯑꯍꯥꯟꯕ ꯃꯥꯁ ꯑꯦꯗꯣꯞ ꯀ꯭ꯔꯤꯞꯇꯣ ꯀꯔꯦꯟꯁꯤꯅꯤ꯫ ꯀꯣꯏꯟ ꯑꯁꯤꯒꯤ ꯐꯦꯖ ꯑꯍꯨꯝꯅꯤ꯫ ꯑꯍꯥꯟꯕ ꯐꯦꯖꯇ ꯇꯦꯁꯇꯤꯡ ꯑꯣꯏꯅ ꯃꯌꯥꯝꯗ ꯀꯣꯏꯟ ꯗꯤꯁꯇ꯭ꯔꯤꯕ꯭ꯌꯨꯠ ꯇꯧꯔꯤꯕꯅꯤ꯫ ꯃꯊꯪꯒꯤ ꯐꯦꯖꯇ PI ꯅꯦꯠꯋꯔꯛꯀꯤ ꯅꯣꯗ ꯑꯃ ꯗꯤꯄ꯭ꯂꯣꯏ ꯇꯧꯅꯤ꯫ ꯑꯗꯨꯒ ꯑꯍꯨꯝꯁꯨꯕ ꯐꯦꯖꯇ PI ꯅꯦꯠꯋꯔꯛꯀꯤ ꯀꯣꯏꯟ ꯑꯁꯤ ꯑꯦꯛꯁꯆꯦꯟꯖꯇ ꯂꯤꯁꯇꯦꯗ ꯑꯣꯏꯅꯤ꯫ ꯏꯆꯤꯟ ꯏꯅꯥꯎ ꯈ꯭ꯋꯥꯏ ꯃꯌꯥꯝꯒꯤ ꯃꯥꯏꯀꯩꯗꯒꯤ ꯔꯤꯀ꯭ꯋꯦꯁ ꯂꯥꯛꯑꯒꯗꯤ ꯅꯦꯠꯋꯔꯛ ꯑꯁꯤꯒꯤ ꯃꯔꯝꯗ ꯇꯣꯉꯥꯟꯅ ꯚꯤꯗꯤꯑꯣ ꯄꯨꯗꯨꯅ ꯂꯥꯛꯀꯦ꯫ ꯑꯗꯨꯃꯛꯄꯨ ꯅꯦꯠꯋꯔꯛ ꯑꯁꯤꯒꯤ ꯃꯔꯝꯗ ꯑꯩ ꯅꯈꯣꯏ ꯃꯌꯥꯝꯗ ꯁꯝꯂꯞꯄ ꯇꯥꯛꯑꯕꯅꯤ꯫ ꯑꯩ ꯍꯧꯖꯤꯛ ꯅꯈꯣꯏ ꯃꯌꯥꯝꯗ ꯑꯦꯄ꯭ꯂꯤꯀꯦꯁꯟ ꯑꯁꯤ ꯃꯣꯕꯥꯏꯜꯗ ꯏꯟꯁꯇꯣꯜ ꯇꯧꯗꯨꯅ ꯃꯥꯏꯅꯤꯡ ꯀꯔꯝꯅ ꯍꯧꯅꯤ ꯑꯁꯤꯒꯤ ꯃꯔꯝꯗ ꯇꯥꯛꯀꯦ꯫ ꯐ꯭ꯔꯦꯟꯁ, ꯑꯦꯄ꯭ꯂꯤꯀꯦꯁꯟꯒꯤ ꯂꯤꯡꯛ ꯚꯤꯗꯤꯑꯣꯒꯤ ꯗꯦꯁꯀ꯭ꯔꯤꯞꯁꯟꯗ ꯍꯥꯞꯈ꯭ꯔꯕꯅꯤ, ꯑꯗꯨꯒ ꯏꯟꯚꯥꯏꯇꯦꯁꯟ ꯀꯣꯗꯁꯨ ꯗꯦꯁꯀ꯭ꯔꯤꯞꯁꯟꯗ ꯍꯥꯞꯈ꯭ꯔꯕꯅꯤ꯫ ꯐ꯭ꯔꯦꯟꯁ, ꯈ꯭ꯋꯥꯏꯗꯒꯤ ꯏꯝꯄꯣꯔꯇꯦꯟ ꯑꯃꯅ, ꯑꯦꯄ꯭ꯂꯤꯀꯦꯁꯟ ꯑꯁꯤꯗ ꯅꯈꯣꯏ ꯔꯦꯖꯤꯁꯇ꯭ꯔꯦꯁꯟ ꯇꯧꯒꯦ ꯍꯥꯏ ꯇꯥꯔꯒꯗꯤ ꯏꯟꯚꯥꯏꯠ ꯀꯣꯗꯀꯤ ꯃꯊꯧ ꯇꯥꯏ꯫ ꯏꯟꯚꯥꯏꯠ ꯀꯣꯗ ꯌꯥꯎꯗꯅ ꯅꯈꯣꯏ ꯑꯦꯄ꯭ꯂꯤꯀꯦꯁꯟ ꯑꯁꯤꯗ ꯔꯦꯖꯤꯁꯇ꯭ꯔꯦꯁꯟ ꯇꯧꯕ ꯌꯥꯔꯣꯏ꯫ ꯃꯔꯝ ꯑꯗꯨꯅ ꯅꯈꯣꯏꯅ ꯀꯣꯏꯟ ꯑꯁꯤ ꯐ꯭ꯔꯤꯗ ꯃꯥꯏꯟ ꯇꯧꯒꯦ ꯍꯥꯏ ꯇꯥꯔꯒꯗꯤ ꯏꯟꯚꯥꯏꯠ ꯀꯣꯗ ꯑꯃ ꯃꯊꯧ ꯇꯥꯏ꯫ ꯐ꯭ꯔꯦꯟꯁ, ꯅꯈꯣꯏꯒꯤ ꯏꯟꯚꯥꯏꯠ ꯌꯥꯝꯃꯤꯕ ꯃꯈꯩ ꯃꯥꯏꯅꯤꯡꯒꯤ ꯁ꯭ꯄꯤꯗ ꯐꯪꯒꯅꯤ, ꯑꯗꯨꯒ ꯅꯈꯣꯏ ꯅꯣꯡꯃꯗ ꯀꯣꯏꯟ 50, ꯀꯣꯏꯟ 100 ꯐꯥꯎꯕ ꯂꯥꯏꯅ ꯇꯥꯟꯖꯕ ꯉꯝꯒꯅꯤ꯫ ꯐ꯭ꯔꯦꯟꯁ, ꯅꯈꯣꯏꯅ ꯑꯦꯄ꯭ꯂꯤꯀꯦꯁꯟ ꯑꯁꯤ ꯍꯥꯡꯕꯒ ꯑꯁꯤꯒꯤ ꯏꯟꯇꯔꯐꯦꯁ ꯑꯁꯤ ꯎꯕ ꯐꯪꯒꯅꯤ꯫ "Please verify your identity to get start." ꯑꯩꯈꯣꯏ ꯃꯥꯏꯅꯤꯡ ꯁ꯭ꯇꯥꯔꯠ ꯇꯧꯕꯒꯤꯗꯃꯛꯇ ꯏꯁꯥꯒꯤ ꯑꯥꯏꯗꯦꯟꯇꯤꯇꯤ ꯄꯤꯕꯒꯤ ꯃꯊꯧ ꯇꯥꯅꯤ꯫ ꯑꯍꯥꯟꯕꯗ ꯀꯟꯇꯤꯅ꯭ꯌꯨ ꯋꯤꯊ ꯐꯦꯁꯕꯨꯛ ꯑꯗꯨꯒ ꯀꯟꯇꯤꯅ꯭ꯌꯨ ꯋꯤꯊ ꯐꯣꯟ ꯅꯝꯕꯔ ꯑꯁꯤꯗ ꯑꯩ ꯑꯅꯤꯁꯨꯕ ꯑꯣꯞꯁꯟ ꯑꯁꯤ ꯁꯤꯂꯦꯛ ꯇꯧꯅꯤ꯫ ꯑꯗꯨꯒ ꯑꯩꯈꯣꯏ ꯏꯟꯗꯤꯌꯥꯗꯒꯤꯅꯤ, ꯑꯗꯨꯅ ꯀꯟꯇ꯭ꯔꯤꯗ ꯏꯟꯗꯤꯌꯥ ꯁꯤꯂꯦꯛ ꯇꯧꯅꯤ꯫ ꯑꯗꯨꯒ ꯃꯈꯥꯗ ꯃꯣꯕꯥꯏꯜ ꯅꯝꯕꯔ ꯍꯥꯞꯄꯒ ꯒꯣꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯍꯧꯖꯤꯛ ꯄꯥꯁꯋꯥꯔꯗ ꯑꯃ ꯁꯦꯠ ꯇꯧꯅꯤ꯫ ꯍꯟꯅ ꯄꯥꯁꯋꯥꯔꯗ ꯀꯟꯐꯔꯝ ꯇꯧꯔꯕ ꯃꯇꯨꯡꯗ ꯁꯕꯃꯤꯠꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯐꯥꯔꯁ ꯅꯦꯝ, ꯂꯥꯁ ꯅꯦꯝ ꯍꯥꯞꯄꯒ ꯏꯁꯥꯒꯤ ꯌꯨꯖꯔ ꯅꯦꯝ ꯑꯃ ꯀ꯭ꯔꯤꯌꯦꯠ ꯇꯧꯅꯤ꯫ ꯐ꯭ꯔꯦꯟꯁ, ꯐ꯭ꯌꯨꯆꯔꯗ ꯄ꯭ꯔꯣꯕ꯭ꯂꯦꯝ ꯊꯣꯛꯇꯅꯕ ꯏꯁꯥꯒꯤ ꯑꯁꯦꯡꯕ ꯃꯤꯡ ꯍꯥꯞꯀꯗꯕꯅꯤ꯫ ꯑꯗꯨꯒ ꯌꯨꯖꯔ ꯅꯦꯝ ꯍꯥꯞꯄꯗ ꯁ꯭ꯄꯦꯁ ꯌꯥꯎꯍꯜꯂꯣꯏꯗꯕꯅꯤ꯫ ꯃꯤꯡ ꯑꯃꯗꯤ ꯌꯨꯖꯔ ꯅꯦꯝ ꯍꯥꯞꯄꯕ ꯃꯇꯨꯡꯗ ꯁꯕꯃꯤꯠꯀꯤ ꯑꯣꯞꯁꯟ ꯑꯁꯤꯗ ꯀ꯭ꯂꯤꯛ ꯇꯧꯅꯤ꯫ ꯑꯩꯈꯣꯏꯅ ꯁꯕꯃꯤꯠꯀꯤ ꯑꯣꯞꯁꯟ ꯑꯁꯤꯗ ꯀ꯭ꯂꯤꯛ ꯇꯧꯕꯒ ꯃꯊꯪꯒꯤ ꯄꯦꯖꯇ "Who invite you?" Friends, application ꯑꯁꯤ ꯌꯨꯖ ꯇꯧꯒꯦ ꯍꯥꯏ ꯇꯥꯔꯒꯗꯤ, ꯀꯔꯦꯟꯁꯤ ꯑꯁꯤ ꯃꯥꯏꯅꯤꯡ ꯇꯧꯒꯦ ꯍꯥꯏ ꯇꯥꯔꯒꯗꯤ ꯏꯟꯚꯥꯏꯠ ꯀꯣꯗ ꯃꯊꯧ ꯇꯥꯏ꯫ ꯚꯤꯗꯤꯑꯣꯒꯤ ꯗꯦꯁꯀ꯭ꯔꯤꯞꯁꯟꯗ ꯀꯣꯗ ꯍꯥꯞꯈ꯭ꯔꯕꯅꯤ, ꯑꯗꯨꯒ ꯚꯤꯗꯤꯑꯣꯒꯤ ꯗꯤꯁꯄ꯭ꯂꯦꯗ ꯎꯔꯤꯕ ꯀꯣꯗ ꯑꯁꯤ ꯅꯈꯣꯏ ꯍꯥꯞꯄꯒ ꯁꯕꯃꯤꯠꯀꯤ ꯑꯣꯞꯁꯟ ꯑꯁꯤꯗ ꯀ꯭ꯂꯤꯛ ꯇꯧ꯫ ꯍꯧꯖꯤꯛ welcome page ꯑꯃ ꯂꯥꯛꯑꯦ꯫ ꯑꯩꯈꯣꯏ ꯒꯦꯠ ꯁ꯭ꯇꯥꯔꯇꯦꯗ ꯑꯁꯤꯗ ꯀ꯭ꯂꯤꯛ ꯇꯧꯅꯤ, ꯑꯗꯨꯒ ꯃꯥꯏꯅꯤꯡ ꯁ꯭ꯇꯥꯔꯠ ꯇꯧꯕꯒꯤꯗꯃꯛꯇ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯁ꯭ꯇꯥꯔꯠ ꯇꯨꯔ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯅꯦꯛꯁꯀꯤ ꯑꯣꯞꯁꯟ ꯑꯁꯤꯗ ꯀ꯭ꯂꯤꯛ ꯇꯧꯅꯤ꯫ ꯃꯊꯪꯗ ꯅꯦꯛꯁ, ꯅꯦꯛꯁ, ꯅꯦꯛꯁ ꯇꯧꯒꯗꯕꯅꯤ꯫ ꯑꯗꯨꯒ ꯚ꯭ꯌꯨ ꯔꯣꯜ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯑꯩꯈꯣꯏꯒꯤ ꯃꯥꯡꯗ ꯔꯣꯜꯒꯤ ꯄꯦꯖ ꯑꯃ ꯂꯥꯛꯀꯅꯤ꯫ ꯐ꯭ꯔꯦꯟꯁ, ꯑꯩꯈꯣꯏꯅ ꯑꯦꯄ꯭ꯂꯤꯀꯦꯁꯟ ꯑꯁꯤꯗ ꯑꯍꯥꯟꯕ ꯑꯣꯏꯅ ꯔꯦꯖꯤꯁꯇ꯭ꯔꯦꯁꯟ ꯇꯧꯔꯒ ꯃꯥꯏꯅꯤꯡ ꯁ꯭ꯇꯥꯔꯠ ꯇꯧꯕ ꯃꯇꯝꯗ ꯑꯩꯈꯣꯏꯒꯤ ꯑꯍꯥꯟꯕ ꯁ꯭ꯇꯦꯖ ꯄꯥꯏꯑꯣꯅꯤꯌꯔꯅꯤ꯫ ꯑꯩꯈꯣꯏꯅ ꯀꯟꯇꯤꯅ꯭ꯌꯨ ꯅꯨꯃꯤꯠ 3ꯅꯤ ꯂꯣꯒꯏꯟ ꯁꯛꯁꯦꯁꯐꯨꯜ ꯑꯣꯏꯕꯒ ꯑꯩꯈꯣꯏ ꯀꯟꯇ꯭ꯔꯤꯕ꯭ꯌꯨꯇꯔꯒꯤ ꯁ꯭ꯇꯦꯖ ꯑꯁꯤꯗ ꯂꯥꯛꯀꯅꯤ꯫ ꯑꯗꯨꯒ ꯃꯊꯪꯗ ꯑꯦꯝꯕꯦꯁꯦꯗꯔꯒꯤ ꯁ꯭ꯇꯦꯖꯇ ꯂꯥꯛꯀꯅꯤ꯫ ꯐ꯭ꯔꯦꯟꯁ, ꯑꯁꯤꯗ ꯈꯪꯒꯗꯕ ꯑꯃꯅ 24 ꯑꯋꯥꯔꯁꯇ ꯑꯩꯈꯣꯏ ꯑꯦꯄ꯭ꯂꯤꯀꯦꯁꯟ ꯑꯁꯤ ꯍꯥꯡꯉꯒ ꯑꯔꯅꯤꯡ ꯁ꯭ꯇꯥꯔꯠ ꯇꯧꯒꯗꯕꯅꯤ, ꯅꯠꯇ꯭ꯔꯒꯗꯤ 24 ꯑꯋꯥꯔꯁꯀꯤ ꯃꯅꯨꯡꯗ ꯃꯥꯏꯅꯤꯡ ꯑꯣꯇꯣꯃꯦꯇꯤꯛ ꯑꯣꯐ ꯑꯣꯏꯅꯤ꯫ ꯑꯩꯈꯣꯏ ꯔꯣꯕꯣꯠ ꯅꯠꯇꯦ, ꯔꯤꯌꯦꯜ ꯍ꯭ꯌꯨꯃꯦꯟꯅꯦ ꯍꯥꯏꯕꯒꯤ ꯈꯨꯗꯝ ꯑꯣꯏꯅ 24 ꯑꯋꯥꯔꯁꯇ ꯑꯩꯈꯣꯏ ꯑꯦꯄ꯭ꯂꯤꯀꯦꯁꯟ ꯑꯁꯤꯗ ꯂꯥꯛꯑꯒ ꯍꯟꯅ ꯃꯥꯏꯅꯤꯡ ꯁ꯭ꯇꯥꯔꯠ ꯇꯧꯒꯗꯕꯅꯤ꯫ ꯐ꯭ꯔꯦꯟꯁ, ꯁꯔꯚꯔꯒꯤ ꯃꯥꯏꯀꯩꯗꯒꯤꯁꯨ ꯅꯣꯇꯤꯐꯤꯀꯦꯁꯟ ꯂꯥꯛꯀꯅꯤ, ꯑꯗꯨꯃꯛꯄꯨ ꯏꯁꯥꯅ ꯗꯦꯂꯤꯒꯤ ꯔꯤꯃꯥꯏꯟꯗꯔ ꯑꯃ ꯁꯦꯝꯗꯨꯅ ꯊꯝꯒꯗꯕꯅꯤ꯫ ꯐ꯭ꯔꯦꯟꯁ, ꯑꯩꯈꯣꯏꯅ ꯑꯦꯄ꯭ꯂꯤꯀꯦꯁꯟ ꯑꯁꯤ 24 ꯑꯋꯥꯔꯁꯇ ꯑꯃꯨꯛ ꯍꯥꯡꯉꯒ ꯃꯥꯏꯅꯤꯡ ꯁ꯭ꯇꯥꯔꯠ ꯇꯧꯔꯒ ꯂꯣꯏꯔꯦ꯫ ꯃꯥꯏꯅꯤꯡ ꯁ꯭ꯇꯥꯔꯠ ꯇꯧꯔꯕ ꯃꯇꯨꯡꯗ ꯑꯦꯄ꯭ꯂꯤꯀꯦꯁꯟ ꯑꯁꯤ ꯑꯩꯈꯣꯏ ꯃꯤꯅꯤꯃꯥꯏꯖ ꯇꯧꯔꯒ ꯊꯝꯃꯁꯨ ꯀꯔꯤꯃꯠꯇ ꯀꯥꯏꯗꯦ꯫ ꯑꯗꯨꯒ ꯐ꯭ꯔꯦꯟꯁ, ꯃꯊꯛꯀꯤ ꯂꯥꯏꯟ ꯑꯍꯨꯝ ꯑꯁꯤꯗ ꯀ꯭ꯂꯤꯛ ꯇꯧꯔꯒ ꯑꯁꯤꯗ ꯑꯣꯞꯁꯟ ꯀꯌꯥ ꯑꯃ ꯐꯪꯒꯅꯤ꯫ ꯆꯦꯠꯀꯤ ꯑꯣꯞꯁꯟ ꯐꯪꯉꯤ, FAQꯒꯤ ꯑꯣꯞꯁꯟ ꯐꯪꯉꯤ, ꯋꯥꯏꯠ ꯄꯦꯄꯔ, ꯀꯣꯔ ꯇꯤꯝ, ꯑꯗꯨꯒ ꯄ꯭ꯔꯣꯐꯥꯏꯜꯒꯤ ꯑꯣꯞꯁꯟꯁꯨ ꯐꯪꯉꯤ꯫ ꯐ꯭ꯔꯦꯟꯁ, ꯑꯁꯤꯗ ꯑꯣꯞꯁꯟ ꯑꯃ ꯂꯩ, ꯑꯔꯅꯤꯡ ꯇꯤꯝ꯫ ꯑꯩꯈꯣꯏ ꯑꯣꯞꯁꯟ ꯑꯁꯤꯗ ꯀ꯭ꯂꯤꯛ ꯇꯧꯔꯒ ꯑꯩꯉꯣꯟꯗ ꯀꯅꯥꯅ ꯏꯟꯚꯥꯏꯠ ꯇꯧꯔꯛꯄꯅꯣ, ꯑꯗꯨꯒ ꯑꯩꯒꯤ ꯔꯤꯐꯔꯦꯜꯗꯒꯤ ꯀꯅꯥ ꯀꯅꯥ ꯖꯣꯏꯟ ꯑꯣꯏꯕ, ꯑꯁꯤꯗ ꯗꯤꯇꯦꯜꯁ ꯈꯨꯗꯤꯡꯃꯛ ꯐꯪꯒꯅꯤ꯫ ꯑꯗꯨꯒ ꯀꯅꯥꯒꯤ ꯃꯥꯏꯅꯤꯡ ꯆꯠꯂꯤ, ꯑꯗꯨꯒ ꯀꯅꯥꯒꯤ ꯃꯥꯏꯅꯤꯡ ꯑꯣꯐ ꯂꯩ ꯍꯥꯏꯕ, ꯑꯁꯤꯗ ꯗꯤꯇꯦꯜꯁ ꯈꯨꯗꯤꯡꯃꯛ ꯎꯕ ꯐꯪꯒꯅꯤ꯫ ꯑꯗꯨꯒ ꯀꯅꯥꯒꯨꯝꯕ ꯑꯃꯒꯤ ꯃꯥꯏꯅꯤꯡ ꯑꯣꯐ ꯂꯩ ꯍꯥꯏ ꯇꯥꯔꯒꯗꯤ ꯇꯤꯝꯗ ꯆꯦꯇꯤꯡ ꯇꯧꯗꯨꯅ ꯃꯥꯏꯅꯤꯡ ꯑꯣꯟ ꯇꯧꯍꯟꯕ ꯌꯥꯏ꯫ ꯐ꯭ꯔꯦꯟꯁ, ꯑꯩꯈꯣꯏ ꯏꯟꯚꯥꯏꯠ ꯇꯧꯕꯒꯤꯗꯃꯛꯇ ꯏꯟꯚꯥꯏꯠꯀꯤ ꯑꯣꯞꯁꯟ ꯑꯁꯤꯗ ꯀ꯭ꯂꯤꯛ ꯇꯧꯔꯒ ꯑꯩꯒꯤ ꯀꯣꯟꯇꯦꯛꯇ ꯏꯟꯚꯥꯏꯠ ꯇꯧꯕ ꯌꯥꯏ꯫ ꯑꯗꯨꯒ ꯌꯨꯁ ꯑꯅꯗꯔ ꯆꯦꯅꯦꯜ ꯑꯁꯤꯒꯤ ꯑꯣꯞꯁꯟ ꯑꯁꯤꯗ ꯀ꯭ꯂꯤꯛ ꯇꯧꯔꯒ ꯋꯥꯠꯁꯑꯞ, ꯏꯟꯁꯇꯥꯒ꯭ꯔꯥꯝ, ꯐꯦꯁꯕꯨꯛ, ꯑꯇꯩ ꯁꯣꯁꯤꯌꯦꯜ ꯅꯦꯠꯋꯥꯔꯛꯇ ꯐ꯭ꯔꯦꯟꯁ ꯁꯔꯀꯜꯗ ꯏꯟꯚꯥꯏꯠ ꯇꯧꯕ ꯌꯥꯏ꯫ ꯐ꯭ꯔꯦꯟꯁ, ꯑꯁꯤꯅꯤ ꯑꯦꯄ꯭ꯂꯤꯀꯦꯁꯟ ꯑꯁꯤꯗꯒꯤ ꯑꯩꯈꯣꯏ ꯐ꯭ꯔꯤꯗ ꯀꯣꯏꯟ ꯃꯥꯏꯟ ꯇꯧꯕꯒꯤ ꯀꯝꯄ꯭ꯂꯤꯠ ꯄ꯭ꯔꯣꯁꯦꯁ꯫ ꯐ꯭ꯔꯦꯟꯁ, ꯑꯩꯈꯣꯏꯅ ꯄꯩꯁꯥ ꯈꯔꯆꯥ ꯇꯧꯒꯗꯕꯁꯨ ꯅꯠꯇꯦ, ꯑꯗꯨꯒ ꯊꯕꯛ ꯁꯨꯒꯗꯕꯁꯨ ꯅꯠꯇꯦ, ꯐ꯭ꯔꯤꯗ ꯀꯣꯏꯟ ꯑꯁꯤ ꯇꯥꯟꯖꯗꯣꯏꯅꯤ꯫ ꯅꯦꯠꯋꯥꯔꯛ ꯑꯁꯤꯅ ꯑꯍꯨꯝꯁꯨꯕ ꯐꯦꯖ ꯀꯝꯄ꯭ꯂꯤꯠ ꯇꯧꯕꯒ ꯑꯦꯛꯁꯆꯦꯟꯖꯇ ꯂꯥꯛꯄ ꯃꯇꯝꯗ ꯉꯁꯤ ꯇꯥꯟꯖꯔꯤꯕ ꯀꯣꯏꯟ ꯑꯁꯤꯒꯤ ꯄ꯭ꯔꯥꯏꯁ ꯀꯗꯥꯏ ꯌꯧꯅꯤ ꯍꯥꯏꯕ ꯀꯅꯥꯁꯨ ꯍꯥꯏꯕ ꯉꯝꯗꯦ꯫ ꯑꯩꯈꯣꯏ ꯃꯌꯥꯝ ꯄꯨꯟꯅ ꯋꯔꯛ ꯇꯧꯃꯤꯟꯅꯁꯤ, ꯑꯗꯨꯒ ꯑꯆꯧꯕ ꯑꯦꯃꯥꯎꯟꯠ ꯑꯃꯗ ꯀꯣꯏꯟ ꯑꯁꯤ ꯇꯥꯟꯗꯨꯅ ꯊꯝꯍꯧꯁꯤ꯫ ꯐ꯭ꯔꯦꯟꯁ, ꯑꯩ ꯅꯈꯣꯏ ꯃꯌꯥꯝꯒꯤꯗꯃꯛꯇ ꯀꯣꯏꯟ ꯑꯁꯤꯒꯤ ꯑꯞꯗꯦꯠꯀꯤ ꯔꯤꯒꯨꯂꯔ ꯚꯤꯗꯤꯑꯣ ꯄꯨꯗꯨꯅ ꯂꯥꯛꯀꯅꯤ꯫ ꯏꯆꯤꯟ ꯏꯅꯥꯎ ꯈ꯭ꯋꯥꯏ ꯃꯌꯥꯝꯁꯨ ꯅꯁꯥ ꯅꯁꯥꯒꯤ ꯑꯉꯝꯕ ꯀꯣꯏꯟ ꯑꯁꯤ ꯑꯔꯟ ꯇꯧꯗꯨꯅ ꯊꯝꯖꯍꯧ꯫ ꯏꯆꯤꯟ ꯏꯅꯥꯎ ꯈ꯭ꯋꯥꯏ ꯃꯌꯥꯝꯅ ꯚꯤꯗꯤꯑꯣ ꯑꯁꯤ ꯂꯥꯏꯛ ꯇꯧꯔꯛꯇꯨꯅ ꯃꯣꯇꯤꯚꯦꯠ ꯇꯧꯔꯧ, ꯑꯗꯨꯒ ꯀ꯭ꯔꯤꯞꯇꯣ ꯀꯔꯦꯟꯁꯤꯗꯒꯤ ꯏꯟꯀꯝ ꯂꯧꯒꯦ ꯍꯥꯏ ꯇꯥꯔꯒꯗꯤ ꯆꯦꯅꯦꯜ ꯑꯁꯤ ꯁꯕꯁꯀ꯭ꯔꯥꯏꯕ ꯇꯧꯕ ꯀꯥꯎꯅꯨ꯫ ꯏꯆꯤꯟ ꯏꯅꯥꯎꯁꯤꯡꯒꯤ ꯀ꯭ꯋꯦꯁꯆꯟ ꯀ꯭ꯋꯥꯔꯤ ꯂꯩ ꯇꯥꯔꯒꯗꯤ ꯀꯣꯃꯦꯟꯠ ꯁꯦꯛꯁꯟꯗ ꯂꯥꯛꯇꯨꯅ ꯀꯣꯃꯦꯟꯠ ꯇꯧꯕꯤꯔꯛꯎ꯫ Thanks for watching. Bye. Jai Hind, Jai Bharat.